ꯃꯌꯥꯝ, ꯚꯤꯗꯤꯑꯣꯁꯤ ꯅꯨꯄꯤꯁꯤꯡꯕꯨ ꯎꯁꯤꯠꯇꯕ ꯑꯃꯗꯤ ꯀꯔꯦꯝꯅꯖꯕ ꯅꯠꯆꯗꯦ꯫ ꯃꯌꯥꯝꯒꯤ ꯉꯥꯏꯍꯥꯛ ꯅꯨꯡꯉꯥꯏꯅꯕ ꯁꯦꯝꯖꯕ ꯚꯤꯗꯤꯑꯣꯅꯤ꯫ ꯁꯣꯏꯈꯤꯕ ꯂꯥꯟꯈꯤꯕ ꯌꯥꯎꯔꯕꯁꯨ ꯄꯨꯝꯅꯃꯛꯅ ꯉꯥꯛꯄꯤꯒꯅꯤ ꯍꯥꯏꯕ ꯋꯥꯐꯝ ꯊꯝꯖꯔꯤ꯫ ꯗꯥꯝꯆꯥ, ꯖꯤꯇꯦꯟ, ꯀꯔꯝ ꯀꯥꯟꯗ ꯌꯥꯗꯣꯏꯅꯣ? ꯋꯥꯐꯝꯁꯤ, ꯏꯇꯥꯎ, ꯅꯪ ꯑꯝꯇ ꯑꯁ, ꯅꯪ ꯑꯗꯨꯝ ꯍꯥꯏꯌꯨ꯫ ꯍꯥꯏꯕꯤꯌꯨꯁꯦ꯫ ꯑꯁ, ꯅꯪ ꯑꯗꯨꯝ ꯍꯥꯏꯅꯧꯅꯦ꯫ ꯑꯩ ꯍꯩꯅꯗꯦꯅꯦ ꯃꯁꯛꯁꯤꯒ꯫ ꯅꯨꯄꯤꯗꯤ ꯀꯃꯥꯏꯅ ꯍꯥꯏꯗꯣꯏꯅꯣ? ꯗꯥꯝꯆꯥ, ꯗꯥꯝꯆꯥ꯫ ꯑꯁ, ꯗꯥꯝꯆꯥ, ꯇꯨꯀꯠꯆꯩꯗ꯫ ꯗꯥꯝꯆꯥ, ꯑꯩꯅ ꯁꯣꯏꯈꯤ ꯂꯥꯟꯈꯤꯕ ꯌꯥꯎꯔꯁꯨ ꯉꯥꯛꯄꯤꯌꯨ꯫ ꯑꯩꯅ ꯌꯥꯝ ꯅꯨꯡꯁꯤ꯫ ꯑꯁ, ꯄꯥꯏꯔꯛꯀꯅꯨꯗ, ꯇꯨꯀꯠꯆꯩꯗ꯫ ꯅꯁꯛꯇꯨꯒ ꯇꯧꯔꯤꯗꯨꯒ ꯅꯪꯕꯨ ꯅꯨꯄꯤꯔꯣ? ꯍꯧꯖꯤꯛꯀꯥꯟ ꯏꯟꯁꯇꯥꯗ ꯔꯤꯜꯁ ꯑꯃꯨꯛ ꯅꯝꯕ ꯉꯝꯗꯦ꯫ ꯃꯌꯥꯝꯅ ꯍꯥꯞꯅꯔꯤꯕ ꯅꯤꯡ ꯆꯥꯎꯕꯤ ꯈꯣꯠꯄꯤꯒꯗꯣ ꯑꯝꯇ ꯍꯥꯞꯇꯦ꯫ ꯑꯩꯁꯨ ꯐ꯭ꯔꯟ ꯃꯤꯔꯔꯗ ꯇꯧꯔꯒ ꯃꯅꯤꯄꯨꯔ ꯏꯁꯩ ꯁꯛꯄꯗꯤ ꯍꯩꯌꯦ꯫ ꯀꯗꯥꯏ ꯅꯪꯒꯤ ꯍꯥꯏꯕꯨ ꯂꯤꯞꯁꯇꯤꯛꯇꯨꯒ ꯅꯆꯤꯟꯗꯨꯒ ꯃꯉꯥꯏꯔꯦ, ꯄꯥꯝꯕꯣꯝꯗꯨꯒ꯫ ꯅꯍꯥꯟꯋꯥꯏ ꯑꯁ, ꯅꯪꯁꯨ ꯄꯥꯏꯔꯛꯀꯅꯨ꯫ ꯁꯤ ꯌꯦꯡꯉꯨꯅꯦ, ꯁꯤꯕꯨ ꯅꯨꯄꯤꯔꯣ ꯁꯤꯕꯣ? ꯃꯈꯣꯏ ꯑꯣꯏꯕ ꯃꯆꯤꯜꯂꯣ ꯇꯧꯔꯤꯁꯤꯒ? ꯊꯕꯥꯛꯁꯨ ꯑꯃ ꯌꯥꯎꯗꯦ꯫ ꯅꯪ ꯑꯩꯅ ꯍꯥꯏꯕꯁꯦ ꯑꯝꯇ ꯌꯥꯕꯤꯌꯨꯕ꯫ ꯑꯩ ꯀꯃꯥꯏꯅ ꯅꯪꯒꯤ ꯅꯁꯛꯇꯨꯗ ꯅꯪꯅ ꯍꯥꯏꯕ ꯄ꯭ꯔꯄꯣꯁ ꯇꯧꯕ ꯌꯥꯗꯣꯏꯅꯣ? ꯀꯣꯔꯤꯌꯥ ꯃꯥꯜꯂꯦꯅ ꯃꯌꯥꯝꯅ ꯄ꯭ꯔꯄꯣꯁ ꯇꯧꯕ ꯐꯥꯎ ꯑꯩ ꯆꯥꯛ ꯌꯥꯄꯣꯠꯇꯦ꯫ ꯆꯥꯗꯕ ꯀꯨꯏꯔꯦ, ꯗꯥꯝꯆꯥ꯫ ꯅꯪ ꯆꯥꯛ ꯆꯥꯕ ꯆꯥꯗꯕ ꯈꯪꯗꯦ, ꯑꯣꯟꯁꯤꯜꯂꯛꯀꯅꯨ ꯂꯤꯞꯁꯇꯤꯛꯇꯨꯒ꯫ ꯑꯩ ꯃꯁꯛꯁꯤꯒ꯫ ꯅꯪꯒꯤ ꯋꯥꯈꯜꯗ ꯉꯥꯎꯔꯦ, ꯗꯥꯝꯆꯥ꯫ ꯄ꯭ꯂꯤꯁ, ꯑꯝꯇ ꯌꯥꯕꯤꯌꯨ꯫ ꯀꯔꯤꯅꯣꯕ ꯇꯧꯔꯤꯗꯨꯕꯨ? ꯁꯦꯠꯂꯛꯏꯕ ꯗ꯭ꯔꯦꯁꯇ ꯑꯗꯨꯒ ꯅꯈꯣꯡꯅꯤ꯫ ꯅꯨꯄꯤ ꯑꯃ ꯑꯣꯏꯔꯤꯕ ꯂꯦꯝꯅ ꯂꯩ ꯍꯩꯇ꯭ꯔꯕ? ꯍꯌꯦꯡ ꯏꯕꯥꯅꯤ ꯁꯣꯄꯤꯡ ꯇꯧꯔꯒ ꯂꯩꯔꯨꯁꯦ, ꯗꯥꯝꯆꯥ꯫ ꯀꯗꯥꯏ ꯁꯣꯄꯤꯡꯒ ꯆꯠꯇꯣꯏꯅꯣ? ꯇꯜꯂꯦ ꯅꯪꯒ꯫ ꯗꯥꯝꯆꯥ, ꯅꯪꯒꯤ ꯐꯨꯔꯤꯠ ꯑꯃ ꯑꯩ ꯂꯩꯕꯤꯒꯦ꯫ ꯂꯩꯕꯤꯔꯅꯨ ꯌꯥꯔꯦ꯫ ꯑꯩ ꯌꯦꯔꯨꯝ ꯄ꯭ꯂꯦꯠ ꯃꯉꯥ ꯀꯤꯕꯨ ꯀꯤꯖꯩ, ꯑꯣꯟꯁꯤꯜꯂ ꯉꯥꯛꯀꯅꯨ, ꯅꯃꯥꯏꯗꯣ ꯁꯣꯝ ꯂꯣꯟꯊꯣꯛ꯫ ꯅꯨꯄꯤꯗꯩꯗꯤ ꯈꯦꯠꯄꯗꯤ ꯌꯥꯝ ꯄꯥꯝꯕꯣꯝꯅꯤꯅ ꯀꯤꯕꯨ ꯀꯤꯔꯦ꯫ ꯅꯍꯥꯟꯁꯨ ꯅꯨꯄꯤꯗꯩ ꯂꯨꯄꯥ 500 ꯂꯧꯔꯤꯗꯨꯗꯤ꯫ ꯉꯁꯤꯅ ꯑꯔꯣꯏꯕ ꯑꯣꯏꯔꯣꯀꯣ, ꯑꯩꯉꯣꯟꯗ ꯄ꯭ꯔꯄꯣꯁ ꯇꯧꯔꯛꯀꯅꯣ꯫ ꯑꯩ ꯄꯩꯁꯥ ꯄꯤꯒꯦꯕ, ꯗꯥꯝꯆꯥ꯫ ꯅꯪꯒꯨꯝꯕ ꯅꯨꯄꯤ ꯑꯃ ꯑꯩꯉꯣꯟꯗꯒ ꯄ꯭ꯔꯄꯣꯁ ꯇꯧꯔ ꯇꯨꯀꯨ ꯇꯨꯀꯨ ꯆꯠ꯫ ꯅꯕꯨꯛ ꯀꯪꯉꯤꯗꯣ ꯍꯥꯟꯅ ꯁꯦꯝꯃꯨ ꯏꯕꯨꯡꯉꯣ, ꯆꯠꯂꯣ꯫ ꯖꯤꯝ ꯁꯥꯟꯅꯒꯦ, ꯗꯥꯝꯆꯥ꯫ ꯗꯥ, ꯑꯝꯇ ꯌꯥꯅꯕ ꯍꯥꯏꯅꯕꯤꯌꯨꯕ꯫ ꯃꯥꯁꯤ ꯈꯨꯉꯥꯡꯗꯨꯗ ꯑꯩ ꯌꯥꯝ ꯊꯤ ꯅꯨꯡꯉꯥꯏꯇꯦ꯫ ꯑꯩꯕꯨ ꯌꯥꯝ ꯊꯤꯔꯕꯅꯤ ꯌꯦꯡꯉꯨꯅꯦ꯫ ꯍꯦ, ꯀꯅꯥꯅ ꯊꯤ ꯍꯥꯏꯅꯣ ꯅꯪꯕꯨ? ꯌꯦꯡꯉꯣ ꯑꯝꯇ꯫ ꯍꯦ, ꯑꯗꯨ ꯀꯩꯁꯨ ꯑꯩꯁꯨ ꯅꯤꯡ ꯑꯗꯨꯝ ꯇꯦꯛꯄꯅꯤꯗ ꯇꯣ꯫ ꯅꯪ ꯀꯩꯁꯨ ꯈꯜꯂꯨꯅꯨꯗ, ꯑꯩ ꯑꯗꯨꯝ ꯐꯅꯕ ꯍꯥꯏꯒꯦ꯫ ꯍꯣꯏ꯫ ꯋꯥꯈꯜ ꯅꯨꯡꯉꯥꯏꯇꯕ ꯀꯩꯝ ꯈꯜꯂꯨꯅꯨꯀꯣ꯫ ꯃꯥꯏ ꯍꯧꯅꯕꯤꯅꯤ꯫ ꯌꯥꯅꯕ ꯑꯝꯇ ꯉꯥꯡꯅꯕꯤꯌꯨ꯫ ꯍꯣꯏ, ꯇꯧꯒꯦ, ꯇꯧꯒꯦ꯫ ꯍꯣꯏ, ꯗꯥꯝꯆꯥ, ꯑꯝꯇ ꯌꯥꯅꯕ ꯉꯥꯡꯅꯕꯤꯌꯨ꯫ ꯑꯗꯣ ꯃꯥꯁꯦ ꯃꯔꯩꯕꯨꯗꯤ ꯈꯔ ꯀꯟꯕꯅꯦ, ꯑꯗꯣ ꯌꯥꯔꯛꯇꯧꯗꯤ ꯃꯥꯟꯗꯦ꯫ ꯑꯗ ꯃꯥ ꯌꯥꯔꯛꯇ꯭ꯔꯁꯨ ꯑꯩꯈꯣꯏ ꯑꯗꯨꯝꯕ ꯀꯌꯥ ꯀꯌꯥ ꯂꯩꯌꯦ꯫ ꯀꯩꯅꯣ? ꯃꯥ, ꯉꯥꯏꯈꯣꯅꯦ ꯍꯦ! ꯃꯥ꯫ ꯀꯩꯗꯧꯔꯒꯦ ꯏꯃꯥꯟꯅꯕꯤ? ꯅꯠꯇꯦ, ꯀꯩꯗꯧꯔꯒꯦ ꯅꯪꯕꯣ? ꯅꯪꯅ ꯄꯪꯀꯞꯇ ꯀꯞꯄꯤ, ꯀꯩꯗꯧꯔꯒꯦ ꯍꯥꯏꯃꯤ, ꯍꯥꯏꯔꯣ ꯑꯝꯇ꯫ ꯁꯦ, ꯅꯪ ꯆꯪꯁꯤꯜꯂꯨꯁꯦ꯫ ꯀꯩꯗꯧꯔꯒꯦ ꯍꯥꯏꯔꯛꯑꯣ꯫ ꯅꯠꯇꯦ, ꯃꯤꯒꯤ ꯑꯣꯔꯦꯟꯖ ꯀꯂꯔ ꯔꯤꯜꯁ ꯅꯝꯒꯦꯅ ꯍꯧꯖꯤꯛꯇ ꯁꯦꯠꯇ ꯉꯥꯏꯕ ꯗ꯭ꯔꯦꯁꯅꯦ ꯁꯦ꯫ ꯑꯩ ꯌꯥꯝ ꯊꯋꯥꯏ ꯅꯨꯡꯉꯥꯏꯇꯦ꯫ ꯀꯩꯗꯧꯔꯒꯦ ꯍꯥꯏꯔꯛꯑꯣ꯫ ꯃꯈꯜ ꯂꯩꯒꯦ ꯑꯩ ꯃꯃꯤꯠ ꯇꯣꯡꯕ ꯔꯥꯁꯤ ꯌꯥꯝ ꯌꯥꯎꯗꯕ ꯅꯨꯄꯥꯗꯣ꯫ ꯀꯅꯥꯅꯣ ꯍꯥꯏꯁꯤꯕꯣ? ꯑꯁ, ꯃꯈꯥ ꯂꯩꯀꯥꯏꯒꯤ ꯀꯥ ꯖꯤꯇꯦꯟꯗꯣ ꯈꯪꯗ꯭ꯔꯣ? ꯖꯤꯇꯦꯟ ꯍꯥꯏꯅ ꯑꯩꯈꯣꯏꯒꯤ ꯃꯃꯤꯠꯀ ꯇꯣꯡꯕꯗꯣ? ꯑꯗꯨ ꯅꯨꯄꯥꯗꯣ ꯑꯩꯉꯣꯟꯗ ꯅꯍꯥꯟꯋꯥꯏ ꯄ꯭ꯔꯄꯣꯁ ꯌꯥꯝ ꯇꯧꯔꯝꯕꯅꯤ꯫ ꯑꯩꯅ ꯌꯥꯕꯤꯗꯕ꯫ ꯅꯉꯣꯟꯗ? ꯍꯣꯏ꯫ ꯑꯗꯨ ꯀꯩꯗꯧꯔꯒꯦ ꯍꯥꯏꯔꯣ? ꯉꯥꯎꯔꯦꯕ ꯃꯥꯗꯣ꯫ ꯅꯪꯅ ꯃꯉꯣꯟꯗ ꯉꯥꯎꯔꯤꯕ? ꯑꯗꯣ ꯃꯥꯅ ꯀꯩ ꯍꯥꯏꯔꯛꯏꯕ ꯅꯉꯣꯟꯗ? ꯑꯩꯅ ꯀꯃꯥꯏꯅ ꯉꯥꯎꯔꯤꯅꯣ ꯍꯥꯏ ꯀꯥꯟꯗ, ꯑꯩꯅ ꯅꯍꯥꯟ ꯏꯁꯤꯡ ꯁꯣꯛꯄ ꯆꯠꯄ ꯄꯨꯈ꯭ꯔꯤꯖꯧꯗ꯫ ꯑꯗꯣ ꯄꯨꯈ꯭ꯔꯤ ꯁꯣꯛꯄꯗ, ꯏꯁꯤꯡ ꯁꯣꯛꯄ ꯆꯠꯄꯗꯨꯗ ꯃꯥꯅ ꯐꯨꯔꯤꯠ ꯂꯧꯊꯣꯛꯑꯒ ꯈꯨꯗꯩ ꯑꯃ ꯁꯦꯠꯂꯒ, ꯀꯩ ꯍꯥꯏꯅꯤ, ꯐꯤ ꯁꯨ ꯂꯩꯔꯝꯕ, ꯀꯗꯪ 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 ꯇꯧꯔꯒ꯫ ꯍꯟꯗꯛ ꯃꯥ ꯖꯤꯝ ꯁꯥꯟꯅꯕ ꯃꯁꯥ ꯌꯥꯝ ꯐꯈ꯭ꯔꯕꯅꯤ꯫ ꯃꯄꯥ ꯃꯉꯥꯗꯣ ꯀꯗꯪ ꯀꯗꯪ ꯅꯦꯛꯄꯀꯣ꯫ ꯑꯗꯩ ꯑꯩꯅ ꯉꯥꯎꯈꯤꯕ ꯃꯥꯁꯦ꯫ ꯑꯗꯨ ꯀꯩꯗꯧꯔꯦ? ꯅꯪ ꯀꯞꯄ ꯂꯥꯛꯏꯗꯣ ꯃꯔꯝ ꯍꯥꯏꯔꯛꯑꯣ꯫ ꯃꯥꯅ ꯀꯩ ꯍꯥꯏꯅꯣ? ꯅꯍꯥꯟꯗꯣ꯫ ꯃꯥꯅ ꯅꯉꯣꯟꯗ ꯀꯩꯗꯧꯔꯦ? ꯅꯍꯥꯟꯗꯣ꯫ ꯀꯩ ꯍꯥꯏ, ꯀꯩꯗꯧꯔꯤꯕ? ꯀꯩꯁꯨ ꯇꯧꯗꯦ꯫ ꯑꯗꯣ ꯃꯥꯅ ꯅꯍꯥꯟꯗꯣ ꯑꯩꯅ ꯁꯨꯝ ꯑꯩꯅ ꯊꯦꯡꯅꯁꯦ ꯍꯥꯏꯔꯒ ꯏꯟꯖꯥꯡ ꯄꯤꯒꯦ ꯍꯥꯏꯔ ꯀꯧꯊꯣꯛꯄ ꯑꯩꯈꯣꯏ ꯈꯣꯡꯕꯥꯟ ꯃꯄꯥꯟꯗ꯫ ꯃꯥꯗꯤ ꯄꯩꯁꯥ ꯅꯨꯡꯁꯥ ꯈꯦꯠꯄ ꯌꯥꯝ ꯍꯩꯕꯅꯦ ꯅꯨꯄꯤꯗꯒꯤ꯫ ꯑꯗꯣ ꯃꯥꯅ ꯏꯟꯖꯥꯡ ꯇꯦꯡꯀꯣꯠ ꯑꯃ ꯄꯤꯔꯣ ꯍꯥꯏꯌꯦꯕꯀꯣ꯫ ꯑꯁ, ꯑꯣꯛ ꯊꯣꯡꯕ ꯌꯥꯝ ꯆꯣꯞꯄꯅꯤ꯫ ꯆꯣꯞꯄꯅꯤ꯫ ꯑꯗꯣ ꯃꯥꯅ ꯂꯨꯄꯥ 500ꯁꯨ ꯄꯤꯔꯣ ꯍꯥꯏꯌꯦ꯫ ꯑꯗꯣ ꯃꯥꯗꯣ ꯄꯩꯁꯥ ꯌꯥꯝ ꯈꯦꯠꯄ ꯃꯤ ꯃꯥꯜꯂꯦꯕ꯫ ꯌꯥꯝ ꯈꯦꯠꯄꯅꯤ, ꯌꯥꯝ ꯈꯦꯠꯄꯅꯤ꯫ ꯃꯁꯛꯇꯨꯗ ꯑꯩꯁꯨ ꯉꯥꯎꯗꯅ ꯍꯣꯏ ꯍꯥꯏꯗꯣꯛꯎꯔꯦꯕ꯫ ꯃꯁꯛ ꯇꯣꯛꯈ꯭ꯔꯣ꯫ ꯑꯩꯈꯣꯏꯒꯤ ꯂꯩꯇꯕꯤ ꯄꯦꯔꯣꯗꯤꯒꯤ ꯑꯩꯈꯣꯏꯒꯤ ꯕꯂꯥ ꯁꯥꯕꯤ ꯑꯩꯈꯣꯏꯒꯤ ꯕꯤꯃꯣꯜꯗꯣ ꯈꯪꯕ꯭ꯔꯥ? ꯑꯗꯨꯗꯒꯤꯅꯦ ꯃꯥꯅ ꯂꯨꯄꯥ 9,000 ꯈꯦꯠꯂꯤꯅꯦ꯫ 9,000? ꯍꯣꯏ꯫ ꯉꯝꯃꯦ ꯑꯗꯨꯗꯤ ꯃꯥꯁꯨ꯫ ꯌꯥꯝ ꯉꯝꯕꯅꯦ ꯃꯥ꯫ ꯑꯗꯣ ꯑꯗꯨꯒꯤ ꯃꯃꯥꯡꯒꯤ ꯋꯥꯔꯤꯗꯨꯗꯤ ꯑꯩꯅ ꯈꯪꯉꯨꯗꯕ꯫ ꯑꯗꯣ ꯅꯪ ꯀꯞꯄꯤꯗꯣ ꯃꯔꯝ ꯍꯥꯏꯔꯣꯁꯦ꯫ ꯑꯗꯣ ꯃꯥ ꯑꯩꯅ ꯈꯣꯡꯕꯥꯟ ꯃꯄꯥꯟꯗ ꯗꯥꯝꯆꯥꯅ ꯀꯧꯁꯜꯂꯦ ꯍꯦꯛꯇ꯫ ꯅꯪꯅ? ꯒꯦꯠ ꯅꯝꯁꯤꯟꯕꯅꯦ ꯍꯦꯛꯇ꯫ ꯍꯥꯏꯔꯣ꯫ ꯗꯥꯝꯆꯥ, ꯑꯩ ꯅꯪꯕꯨ ꯊꯃꯣꯏꯁꯦ ꯅꯨꯡꯁꯤ ꯊꯥꯗꯣꯛꯄ ꯉꯝꯃꯔꯣꯏ ꯍꯥꯏꯌꯦ, ꯈꯪꯉꯕ? ꯃꯥꯅ ꯌꯥꯔꯛꯑꯕꯣ? ꯃꯥꯅ ꯅꯀꯣꯏ ꯅꯔꯥꯡꯗꯨꯒ ꯅꯕꯨꯛ ꯅꯅꯥꯗꯨꯒ ꯏꯀꯪ ꯀꯪꯉꯗꯅ ꯑꯩꯕꯨ ꯌꯥꯝ ꯊꯤꯅ ꯑꯣꯠꯄꯤꯔꯦ꯫ ꯑꯗꯨ ꯅꯪ ꯊꯤꯁꯤ꯫ ꯌꯥꯔꯦꯁꯦ, ꯌꯥꯔꯦꯁꯦ꯫ ꯃꯤꯁꯤꯡ ꯃꯥꯅ ꯌꯨꯝꯗ ꯀꯩꯅꯣ ꯇꯥꯔꯒ ꯅꯪꯁꯦ ꯃꯥꯅ ꯊꯤꯅ ꯌꯥꯕꯤꯗꯕ ꯅꯠꯇ꯭ꯔꯣ? ꯌꯥꯕꯤꯔꯛꯇꯦ꯫ ꯃꯥꯅ ꯀꯩ ꯍꯥꯏ ꯈꯪꯕ꯭ꯔꯥ? ꯑꯩꯁꯤꯕꯨ ꯍꯧꯖꯤꯛꯀꯥꯟꯒꯤ ꯃꯇꯝꯒꯤ ꯆꯠꯅꯕꯤ ꯈꯪꯗꯦ꯫ ꯐꯨꯔꯤꯠꯁꯤꯒꯤ, ꯐꯅꯦꯛꯁꯤꯒꯤ ꯀꯔꯤꯅꯣ? ꯔꯤꯜꯁ ꯅꯝꯕ ꯍꯩꯇꯕꯤ ꯅꯪꯅ꯫ ꯑꯩꯁꯨ ꯔꯤꯜꯁꯇꯤ ꯃꯤꯡꯁꯦꯜ, ꯃꯤꯡꯁꯦꯜꯗꯤ ꯇꯧꯋꯤꯗꯅ ꯑꯩꯁꯨ꯫ ꯍꯧꯖꯤꯛ ꯃꯇꯝꯗ ꯑꯗꯨ ꯆꯠꯅꯗꯦ ꯏꯕꯦꯝꯃ, ꯆꯠꯅꯗꯦ꯫ ꯑꯗꯨꯅ ꯅꯪ ꯄꯥꯝꯕꯤꯗ꯭ꯔꯤꯗꯣ꯫ ꯀꯩ ꯍꯣꯡꯈ꯭ꯔꯒꯦ? ꯅꯪ ꯃꯥꯅꯅꯦ, ꯃꯥꯅ ꯅꯪꯁꯦ ꯉꯥꯎꯍꯟꯒꯦ ꯇꯥꯔꯒꯗꯤꯅꯦ, ꯅꯆꯦ ꯑꯩꯈꯣꯏꯗ ꯍꯥꯏꯔꯛꯑꯣ, ꯅꯆꯦ ꯑꯩꯈꯣꯏꯗ꯫ ꯀꯩꯒꯤ? ꯏꯃꯥꯟꯅꯕꯤꯁꯨ ꯑꯩꯈꯣꯏꯁꯦ ꯅꯆꯦ ꯑꯣꯏꯔꯕꯅꯤ꯫ ꯑꯗꯨꯒꯤꯗꯤ ꯅꯪꯁꯨ ꯅꯨꯄꯥ 20ꯃꯨꯛꯇꯤ ꯀꯣꯏ꯫ ꯑꯗꯨꯅꯤ꯫ ꯍꯧꯖꯤꯛ ꯍꯧꯖꯤꯛ ꯑꯩꯒꯤ ꯏꯟꯁꯇꯥꯒ꯭ꯔꯥꯝꯗ ꯂꯩꯔꯤꯕ ꯃꯦꯁꯦꯖ ꯃꯌꯥꯝꯁꯦ ꯍꯜꯂꯣꯏ ꯍꯟꯗ꯭ꯔꯤꯕꯅꯦ ꯑꯩꯅ꯫ ꯍꯜꯂꯣꯏ ꯍꯟꯗ꯭ꯔꯤꯕ꯫ ꯌꯦꯡꯗꯤ ꯂꯣꯏ ꯌꯦꯡꯉꯤꯕ, ꯈꯪꯕ꯭ꯔꯥ? ꯑꯗꯣ ꯑꯗꯨ ꯅꯨꯄꯥꯗꯣ ꯄꯩꯁꯥꯗꯤ ꯌꯥꯝ ꯈꯦꯠꯄ ꯃꯤ ꯃꯥꯜꯂꯦ꯫ ꯄꯩꯁꯥ ꯈꯦꯠꯂꯁꯨꯅꯦ, ꯅꯪꯅ ꯃꯥ ꯄꯥꯝꯃꯒꯗꯤꯅꯦ, ꯑꯩ ꯅꯪ ꯔꯤꯜꯁ ꯅꯝꯕꯗ ꯇꯥꯛꯄꯤꯒꯦ ꯍꯥꯏꯕ꯫ ꯌꯥꯏꯌꯦ꯫ ꯇꯥꯕꯤ, ꯅꯪ ꯅꯝꯕꯤꯌꯨꯔꯥ ꯁꯤ? ꯌꯥꯏꯌꯦ꯫ ꯁꯦ, ꯂꯥꯛꯁꯦ, ꯂꯥꯛꯄꯤꯒꯦ ꯂꯥꯛꯑꯣ꯫ ꯃꯥꯅ ꯃꯦꯟ ꯑꯣꯏꯅ ꯍꯥꯏꯔꯛꯏꯁꯦ ꯔꯤꯜꯁꯅꯦ ꯍꯥꯏꯔꯛꯏꯁꯦ꯫ ꯑꯩ ꯍꯥꯏꯕꯤꯒꯦ ꯂꯥꯛꯑꯣ꯫ ꯑꯩ ꯌꯥꯝ ꯐꯅꯦꯛꯁꯨ ꯇꯥꯔꯁꯨ ꯌꯥꯏ꯫ ꯁꯦ, ꯁꯦ, ꯂꯥꯛꯑꯣ ꯑꯝꯇ꯫ ꯑꯩ ꯇꯥꯛꯀꯦꯁꯦ꯫ ꯌꯦꯡꯉꯨꯁꯦ꯫ ꯅꯪ ꯐꯣꯟ ꯌꯥꯎꯒꯗ꯭ꯔꯣ? ꯌꯥꯎꯏ꯫ ꯄꯨꯊꯣꯔꯛꯑꯣ꯫ ꯇꯧꯒꯦ꯫ ꯌꯥꯝ ꯇ꯭ꯔꯦꯟꯗꯤꯡ ꯑꯣꯏꯕ ꯔꯤꯜꯁ ꯑꯃ ꯁꯦ꯫ ꯅꯪ ꯈꯤꯟꯒꯦ, ꯅꯤꯛꯀꯦ ꯉꯁꯤꯗꯤ꯫ ꯃꯥꯅ ꯑꯩꯕꯨ ꯁꯛꯇꯥꯗꯨꯒ ꯄꯩꯁꯥ ꯆꯣꯞꯄꯤ ꯃꯥꯅ꯫ ꯁꯦ, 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 ꯑꯩ ꯌꯦꯡꯉꯨꯁꯦ꯫ ꯑꯩ ꯇꯧꯒꯦꯁꯦ꯫ ꯔꯤꯜꯁ ꯅꯝꯕꯔꯁꯤꯅꯦ꯫ ꯁꯦꯒ꯭ꯔꯥꯛꯅ ꯋꯥꯡ ꯋꯥꯡ ꯍꯦꯛ ꯅꯝꯒꯦ꯫ ꯍꯣꯏ ꯕꯥ, ꯅꯪꯅ ꯔꯤꯜꯁ ꯅꯝꯕꯔꯁꯤꯗꯤꯅꯦ, ꯅꯨꯄꯥꯅ ꯑꯍꯥꯟꯕ ꯔꯤꯜꯁ ꯅꯝꯒꯦ ꯍꯥꯏꯇꯥꯔꯗꯤꯅꯦ, ꯅꯪꯒꯤ ꯃꯤꯡꯁꯦꯜ, ꯃꯤꯡꯁꯦꯜ ꯑꯗꯨ ꯌꯥꯗ꯭ꯔꯦꯕ꯫ ꯃꯊꯪ ꯃꯊꯪꯗ꯫ ꯁꯦ, ꯑꯩ ꯊꯥꯔꯛꯀꯦ ꯁꯦ꯫ ꯊ꯭ꯔꯤ, ꯑꯩ ꯌꯦꯡꯒꯦꯀꯣ꯫ Two, one. ꯁꯦ, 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 ꯁꯦ꯫ ꯁꯤ ꯈꯪꯉꯕ ꯁꯦ? ꯌꯥꯝ ꯍꯩꯌꯦ꯫ ꯉꯁꯤ ꯑꯩꯈꯣꯏ ꯅꯩꯔꯛꯀꯅꯤ꯫ ꯁꯨꯃꯥꯏꯅꯅꯦ, ꯅꯨꯄꯥ ꯅꯨꯄꯤ, ꯅꯨꯄꯥ ꯅꯨꯄꯤ ꯍꯪꯒꯦꯁꯦ꯫ ꯑꯃꯒ ꯊꯥꯔꯛꯀꯦ ꯌꯦꯡꯉꯨꯁꯦ꯫ ꯃꯨꯊꯠꯍꯧꯗ꯭ꯔꯦ꯫ ꯁꯦ, ꯁꯤ ꯅꯪ ꯀꯃꯥꯏꯅ ꯇꯧꯅꯤ ꯍꯥꯏꯔꯣ ꯁꯦ? ꯁꯦ, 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 ꯁꯦ꯫ ꯀꯩꯅꯣ ꯈꯞꯆꯜꯂꯦ꯫ ꯍꯩꯇꯕꯅꯦ ꯑꯗꯨꯒ꯫ ꯑꯗꯨ ꯈꯞꯆꯜꯂꯤꯗꯣ ꯀꯩꯅꯣ ꯁꯦ, ꯀꯦꯁ ꯂꯥꯛꯑꯣꯏꯗ꯭ꯔꯣ? ꯂꯥꯛꯑꯣꯏ꯫ ꯍꯧꯖꯤꯛ ꯃꯇꯝꯗ ꯁꯤ ꯉꯥꯛꯇꯅꯤ꯫ ꯁꯤꯗꯅꯦ ꯑꯩꯉꯣꯟꯗ ꯏꯟꯁꯇꯥꯒ꯭ꯔꯥꯝꯗ ꯅꯨꯄꯥ, ꯑꯩꯅ ꯁꯨꯃꯥꯏꯅ ꯅꯨꯄꯥ ꯃꯌꯥꯝ ꯑꯃ ꯑꯩꯒꯤ ꯏꯟꯁꯇꯥꯒ꯭ꯔꯥꯝꯗ ꯍꯧꯖꯤꯛ ꯑꯗꯨꯒꯤꯔꯣ ꯅꯪꯅ ꯏꯟꯁꯇꯥꯒ꯭ꯔꯥꯝ 100K ꯐꯣꯂꯣꯋꯔꯒ ꯍꯦꯜꯂꯤꯁꯦ? ꯅꯪꯁꯨ ꯑꯩꯒ ꯐꯣꯂꯣꯋꯔꯗꯤ ꯍꯟꯃꯤꯟꯅꯈꯤꯕꯅꯤ꯫ ꯑꯩꯅ ꯍꯧꯖꯤꯛꯐꯥꯎ 800ꯇ ꯂꯩ, ꯅꯪꯅ 100K ꯍꯦꯟꯈ꯭ꯔꯦ꯫ ꯁꯦ, ꯇꯅꯤꯁꯦ, ꯇꯅꯤꯁꯦ꯫ ꯑꯩ ꯌꯦꯡꯒꯦꯁꯦ꯫ ꯑꯩ ꯊꯥꯔꯛꯀꯦꯀꯣ ꯁꯦ꯫ ꯅꯤꯎꯀꯣ꯫ ꯁꯦ, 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 ꯋꯥꯟ, ꯊ꯭ꯔꯤ, ꯇꯨ, ꯋꯥꯟ, ꯁꯦ, ꯁꯦ, ꯅꯤꯎ, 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 ꯁꯦ꯫ ꯑꯁ, ꯅꯠꯇꯦ ꯃꯤ꯫ ꯃꯤꯅ ꯁꯨꯃꯥꯏꯅ ꯇꯧꯔꯁꯦ꯫ ꯗꯨꯝ ꯇꯦꯛ, ꯗꯨꯝ ꯇꯦꯛ, ꯗꯨꯝ ꯇꯦꯛ꯫ ꯈꯪꯗ꯭ꯔꯣ ꯁꯤꯕꯣ? ꯗꯨꯝ ꯇꯦꯛ, ꯗꯨꯝ ꯇꯦꯛ꯫ ꯅꯪ ꯇꯥꯛꯄꯗꯤ ꯋꯥꯏꯁꯦ꯫ ꯀꯃꯥꯏꯅ? ꯁꯦ, ꯁꯦ꯫ ꯑꯁ, ꯍꯧꯖꯤꯛ ꯈꯛꯇ ꯂꯣꯏꯈ꯭ꯔꯦ꯫ ꯁꯦ, ꯊ꯭ꯔꯤ, ꯇꯨ, ꯋꯥꯟ, ꯁꯦ, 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 ꯗꯨꯝ ꯇꯦꯛ꯫ ꯁꯤ ꯅꯠꯇꯦ ꯃꯤ ꯅꯪ, ꯁꯤ, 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 ꯁꯦ, ꯊ꯭ꯔꯤ, ꯇꯨ, ꯋꯥꯟ, ꯗꯨꯝ ꯇꯦꯛ, ꯗꯨꯝ ꯇꯦꯛ, ꯗꯨꯝ ꯇꯦꯛ, ꯗꯨꯝ ꯇꯦꯛ, ꯗꯨꯝ ꯇꯦꯛ, ꯈꯞꯆꯜꯂꯣ ꯁꯦ꯫ ꯊꯨꯅ ꯈꯞꯆꯜꯂꯣ꯫ ꯑꯃꯨꯛꯀ ꯊꯥꯔꯛꯑꯣ꯫ ꯁꯤꯗ ꯂꯣꯏꯈꯤꯕ꯫ ꯌꯥꯔꯦ, ꯇꯧ꯫ ꯗꯨꯝ ꯇꯦꯛ, ꯗꯨꯝ ꯇꯦꯛ, ꯗꯨꯝ ꯇꯦꯛ, ꯗꯨꯝ ꯇꯦꯛ, ꯗꯨꯝ ꯇꯦꯛ, ꯗꯨꯝ ꯇꯦꯛ꯫ ꯁꯦ, ꯁꯦ, ꯑꯗꯨꯒꯅꯦ, ꯑꯃꯨꯛꯀ꯫ ꯑꯦꯃꯣꯁꯟ ꯑꯩ ꯊꯥꯒꯠꯀꯦ, ꯇꯦꯛ ꯇꯧꯒꯦ, ꯃꯉꯣꯟꯗ ꯀꯣꯂꯥꯕꯔꯦꯠ ꯇꯧꯁꯟꯒꯦ꯫ ꯑꯗꯨꯗ ꯅꯪ ꯀꯦꯟꯗ꯭ꯔꯗꯤ, ꯑꯗꯨꯒꯅꯦ, ꯁꯦꯀꯦꯟ ꯁ꯭ꯇꯦꯞ ꯑꯃ ꯇꯥꯛꯀꯦ꯫ ꯀꯃꯥꯏꯅ? ꯃꯥ, ꯐꯅꯦꯛ ꯅꯥꯟꯗꯔꯦ, ꯉꯥꯏꯈꯣꯀꯣ꯫ ꯁꯦ, ꯁꯦ, ꯑꯝꯇ꯫ ꯑꯁ, ꯅꯪꯁꯨ ꯆꯥꯕꯗ ꯁ꯭ꯋꯥꯏ꯫ ꯁꯦ, ꯀꯃꯥꯏꯅ? ꯔꯤꯜꯁ ꯅꯝꯕꯔꯗꯤ ꯈꯔꯁꯨ ꯋꯥ ꯇꯥꯕꯅꯤꯀꯣ꯫ ꯅꯩꯒꯦ ꯈꯪꯉꯦ ꯍꯌꯦꯡꯗꯤ꯫ ꯅꯨꯄꯥꯅ ꯉꯥꯡꯍꯟꯒꯦꯗꯤ ꯈꯔ ꯋꯥ ꯇꯥꯕꯅꯤ꯫ ꯍꯨꯏ ꯆꯣꯡ ꯃꯄꯥꯟꯗ ꯍꯦꯛꯇ ꯅꯝꯒꯦ꯫ ꯁꯦ, ꯁꯨꯃꯥꯏꯅ ꯇꯧꯕꯅꯤ, ꯍꯧꯖꯤꯛꯀꯤ ꯗꯨꯝ ꯇꯦꯛꯇꯣ꯫ ꯁꯦ, ꯁꯦ, ꯁꯨꯃꯥꯏꯅ, ꯁꯦ, ꯁꯦ, ꯁꯨꯃꯥꯏꯅ, ꯁꯦ꯫ ꯈꯞꯆꯜꯂꯦ ꯅꯪꯒꯤꯗꯨꯗꯤ꯫ ꯂꯩꯕ꯫ ꯍꯣꯏ꯫ ꯑꯗꯨ ꯑꯩ ꯌꯥꯝꯅ ꯇꯝꯃꯤ꯫ ꯍꯧꯖꯤꯛꯀꯥꯟ ꯅꯨꯄꯤꯈꯩꯁꯦ ꯂꯣꯏ ꯇꯧꯏꯀꯣ, ꯂꯥꯏꯛ ꯐꯣꯂꯣꯋꯔ, ꯂꯥꯏꯛ ꯐꯣꯂꯣꯋꯔ ꯌꯥꯝ ꯑꯝꯇ ꯈꯟꯖꯜꯂꯣꯁꯦ꯫ ꯍꯧꯖꯤꯛ ꯃꯇꯝꯗ ꯏꯟꯁꯇꯥꯗ ꯊꯨꯟ ꯅꯤꯛꯈꯥꯏꯗꯕ ꯅꯪꯅ ꯀꯃꯥꯏꯅ ꯅꯨꯄꯥ ꯐꯪꯗꯣꯏꯅꯣ ꯏꯕꯦꯝꯃ? ꯇꯧ꯫ ꯌꯦꯡꯒꯦ꯫ ꯀꯃꯥꯏꯅ ꯍꯧꯖꯤꯛꯀꯤꯗꯣ? ꯁꯦ, ꯁꯨꯃꯥꯏꯅ ꯁꯦ꯫ ꯁꯦ, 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 ꯙꯨꯝꯇꯦꯛ, ꯁꯦ, ꯁꯦ, ꯙꯨꯝꯇꯦꯛ, ꯁꯤꯗ꯫ ꯙꯨꯝꯇꯦꯛ꯫ ꯁꯦ, ꯙꯨꯝꯇꯦꯛ, ꯁꯦ, ꯙꯨꯝꯇꯦꯛ, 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 ꯁꯦ꯫ ꯙꯨꯝꯇꯦꯛ, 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 ꯑꯃꯨꯛ꯫ ꯈꯪꯉꯕ? ꯇꯧ꯫ ꯍꯩ, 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 ꯁꯦ, ꯁꯦ, ꯍꯧꯖꯤꯛꯀꯤ ꯔꯤꯜꯁꯇꯣ ꯅꯪ ꯅꯨꯄꯥꯗꯣ ꯇꯦꯛ ꯆꯠꯂꯣ꯫ ꯇꯧꯒꯦ꯫ ꯃꯃꯤꯡꯗꯣ ꯀꯩꯕ? ꯏꯟꯁꯇꯥꯒ꯭ꯔꯥꯝꯒꯤ ꯀꯃꯥꯏꯅ ꯍꯪꯖꯥꯠꯅꯣ, ꯂꯩꯖꯥꯠꯅꯣ? ꯑꯩ ꯍꯪꯒꯦ꯫ ꯍꯪꯉꯨ, ꯍꯪꯉꯨ, ꯍꯪꯉꯨ꯫ ꯃꯃꯥꯟꯅꯕ ꯑꯃ ꯂꯩꯗꯥꯏ ꯅꯪꯒꯤ ꯍꯦꯛ ꯋꯥꯔꯤ ꯁꯥꯟꯅꯕ ꯑꯃ? ꯀꯣꯛꯇꯨꯟ! ꯍꯪꯉꯨ꯫ ꯅꯃꯥꯟꯅꯕꯗꯨꯒꯤ ꯏꯟꯁꯇꯥꯒ꯭ꯔꯥꯝ ꯀꯃꯥꯏꯅ ꯍꯥꯡꯉꯤ? ꯀꯔꯤ? ꯖꯤꯕꯟ꯫ ꯑꯣꯀꯦ꯫ ꯖꯤꯕꯟ ꯍꯥꯡꯉꯤ꯫ ꯖꯤꯕꯟ ꯍꯥꯏꯔꯣ? ꯖꯤꯕꯟ ꯃꯥꯏꯕꯝ꯫ ꯌꯥꯔꯦ, ꯊꯣꯛꯂꯛꯑꯦ ꯇꯣ꯫ ꯌꯥꯔꯦ꯫ ꯃꯃꯤꯡ ꯇꯧ ꯇꯧꯒꯦ꯫ ꯌꯥꯔꯦ, ꯌꯥꯔꯦ꯫ ꯑꯁ, ꯃꯥꯗꯤ ꯐꯣꯂꯣꯋꯔꯁꯨ ꯌꯥꯝ DMD ꯀꯣꯂꯥꯕꯔꯦꯠꯀ ꯍꯥꯏꯌꯦ꯫ ꯌꯥꯔꯦ, ꯌꯥꯔꯦ, ꯇꯧꯁꯟꯁꯤꯁꯦ꯫ ꯑꯗꯨ ꯁꯔꯨꯛꯄꯨꯗꯤꯅꯦ, ꯁꯦ, ꯅꯪ ꯍꯧꯖꯤꯛ ꯍꯩꯔꯕꯅꯤꯅꯅꯦ, ꯗ꯭ꯔꯦꯁꯤꯡꯁꯨ ꯁꯦꯠꯄ ꯌꯥꯔꯦ ꯍꯧꯖꯤꯛꯇꯤ꯫ ꯀꯩ ꯇꯧꯗꯣꯏꯕ? ꯄꯨꯛ ꯎꯍꯟꯕꯤ, ꯃꯀꯛ ꯁꯦꯠꯀꯗꯧꯕ꯫ ꯅꯨꯄꯥꯅ ꯉꯥꯎꯍꯟꯒꯦꯗꯤꯅꯦ, ꯍꯧꯖꯤꯛ ꯃꯇꯝꯗ ꯅꯨꯄꯥꯅ ꯉꯥꯎꯍꯟꯒꯦꯗꯤ ꯊꯨꯟ ꯅꯤꯛꯈꯥꯏꯕꯤ, ꯑꯗꯨ ꯊꯕꯥꯛ ꯅꯤꯛꯈꯥꯏꯕꯤ, ꯃꯀꯛ ꯁꯦꯒꯥꯏꯕꯤ, ꯑꯗꯨꯒ ꯂꯤꯞꯁꯇꯤꯛ ꯄꯉꯥꯡ ꯁꯪꯖꯟꯕꯤ꯫ ꯑꯗꯨ ꯇꯧꯔꯒꯗꯤ ꯑꯩꯒꯤ ꯐꯣꯂꯣꯋꯔ ꯌꯥꯝꯈꯠꯂꯛꯀꯗ꯭ꯔꯥ? ꯐꯣꯂꯣꯋꯔ ꯅꯠꯇꯦ, ꯅꯨꯄꯥꯅ ꯀꯦꯟꯗꯣꯏꯅꯦꯃꯤ ꯅꯪꯕꯣ꯫ ꯁꯦ, ꯅꯪ ꯗ꯭ꯔꯦꯁꯇꯣ ꯑꯩ ꯍꯣꯡꯕꯤꯒꯦ ꯂꯥꯎ꯫ ꯌꯥꯝ ꯍꯔꯥꯎꯋꯦ꯫ ꯆꯨꯝ ꯆꯨꯝꯃ ꯕꯕꯥ? ꯆꯨꯝꯃꯦꯃꯤ ꯇꯥꯎ, ꯐꯖꯔꯦꯃꯦ ꯍꯧꯖꯤꯛꯇꯤ꯫ ꯉꯔꯥꯡ ꯑꯩꯉꯣꯟꯗꯒ ꯇꯦꯛꯀ ꯇꯧꯁꯜꯂꯦ ꯍꯥ꯫ ꯍꯦꯛꯇ ꯃꯥꯗꯤ ꯍꯦꯛꯇ ꯃꯁꯥꯗꯣ ꯐꯤꯒꯔ ꯇꯥꯅꯕ ꯁꯦꯝꯈ꯭ꯔꯦ, ꯑꯀꯧꯕꯒꯤ ꯂꯩꯇꯅ ꯃꯊꯨꯟꯒ ꯇꯦꯛ ꯇꯦꯛꯀ ꯇꯧꯁꯜꯂꯛꯑꯕꯅꯦꯃꯦ꯫ ꯑꯩꯅ ꯍꯥꯏꯗ꯭ꯔꯣ ꯅꯉꯣꯟꯗ, ꯑꯩꯅ ꯍꯥꯟꯅ ꯋꯥꯗ ꯐꯖ ꯐꯖ ꯉꯥꯡꯕꯤꯌꯣꯅ꯫ ꯑꯁ, ꯑꯩꯁꯨ ꯃꯤꯑꯣꯏꯕ ꯍꯥꯏꯁꯦ ꯈꯨꯕꯥꯛ ꯈꯨꯅꯝꯅꯤ ꯌꯦꯡꯉꯨ꯫ ꯉꯁꯤ ꯊꯤꯔꯝꯕ ꯃꯤꯗꯣ ꯍꯌꯦꯡ ꯐꯖꯔꯛꯄ ꯌꯥꯏ꯫ ꯍꯧꯖꯤꯛ ꯐꯖꯔꯝꯕꯗꯣ ꯍꯌꯦꯡ ꯃꯥꯏ ꯃꯁꯛꯇꯨꯗꯕꯨ ꯀꯅꯥꯅ ꯄꯥꯝꯗꯣꯏꯅꯣꯕ? ꯑꯍꯥꯟꯕꯩꯗꯨꯗꯤ ꯀꯨꯆꯨ ꯃꯨꯕ, ꯑꯩꯈꯣꯏꯒꯤ ꯃꯁꯥꯅ ꯃꯁꯥ ꯐꯖꯔꯦ ꯁꯦꯝꯕ ꯌꯥꯏ ꯋꯥꯅꯤ ꯃꯤ꯫ ꯑꯗꯨꯗꯤ ꯅꯍꯥꯟ ꯅꯣꯡꯃ ꯅꯪꯒꯤ ꯏꯟꯁꯇꯥꯒ꯭ꯔꯥꯝ ꯍꯪꯉꯝꯕꯅꯦ, ꯇꯦꯛ ꯇꯧꯅꯤ ꯍꯥꯏꯕ꯭ꯔꯥ ꯀꯩꯅꯣ? ꯀꯃꯥꯏꯅ ꯇꯧꯔꯛꯄ꯭ꯔꯥ? ꯉꯔꯥꯡ ꯇꯧꯔꯦ, ꯐꯣꯟꯒ ꯇꯧꯁꯜꯂꯛꯑꯦ ꯍꯥ꯫ ꯑꯩꯁꯨ ꯌꯦꯡꯉꯦ ꯉꯔꯥꯡ ꯃꯥꯏ ꯔꯤꯜꯁꯇꯣ꯫ ꯃꯥ ꯍꯧꯖꯤꯛ ꯂꯥꯛꯀꯅꯤꯕ꯫ ꯑꯩꯕꯨ ꯏꯁꯥ ꯖꯤꯡ ꯖꯤꯡ ꯂꯥꯎꯋꯦ ꯃꯥꯗꯣ ꯌꯦꯡꯉꯦ꯫ ꯑꯀꯛꯄꯤ ꯁꯨꯝ ꯃꯥꯅ ꯅꯩꯈꯥꯏꯔꯛꯄꯁꯤ ꯅꯥꯕ꯫ ꯅꯪꯅ ꯑꯗꯨꯃꯥꯏꯅ ꯌꯥꯔꯣꯏꯗꯕ ꯑꯣꯏꯗꯤ ꯅꯍꯥꯟꯋꯥꯏ ꯑꯩꯅ ꯇꯧꯔꯝꯃꯁꯨ ꯐꯗꯧꯕ꯫ ꯑꯗꯨꯁꯨ ꯈꯜꯍꯧꯗ꯭ꯔꯕꯅꯤꯅꯦ ꯏꯇꯥꯎ꯫ ꯍꯧꯖꯤꯛꯇꯤ ꯄꯥꯝꯈꯠꯂꯕꯅꯤꯅ꯫ ꯑꯁ, ꯄꯥꯝꯈꯠꯂꯦꯃꯤ ꯅꯥꯕ, ꯐꯤꯒꯔ ꯊꯤ ꯇꯥꯔꯦ, ꯃꯈ꯭ꯋꯥꯡꯗꯣ ꯄꯤꯛꯁꯜꯂꯒ ꯍꯦꯛꯇ ꯑꯗꯨ ꯅꯪ ꯀꯩꯅꯣ ꯍꯧꯖꯤꯛꯄꯨ ꯎꯅꯗꯣꯏꯕ꯭ꯔꯣ ꯃꯥꯒ? ꯑꯁ, ꯎꯅꯗꯣꯏꯅꯦ, ꯃꯥ ꯂꯥꯛꯑꯅꯤꯕ, ꯁꯣꯝꯗ ꯂꯥꯛꯀꯅꯤꯕꯀꯣ꯫ ꯑꯁ, ꯎꯅꯍꯧꯔꯣ, ꯑꯩ ꯊꯕꯛ ꯑꯃ ꯂꯩꯔꯦ, ꯆꯠꯇꯧ ꯂꯩꯔꯦ꯫ ꯑꯁ, ꯑꯗꯨꯅꯤꯅꯦ꯫ ꯑꯩꯅꯦ, ꯑꯩꯈꯣꯏꯒꯤ ꯏꯕꯣꯛꯇꯣ ꯃꯁꯥ ꯉꯝꯗꯦꯕ꯫ ꯅꯪ ꯅꯇꯣꯝꯗ ꯂꯩꯃꯤꯟꯅꯈꯤꯁꯦ, ꯃꯃꯥ, ꯅꯪꯒꯤ ꯃꯁꯛꯇꯣ ꯌꯦꯡꯉꯣꯕ꯫ ꯅꯍꯥꯟꯋꯥꯏ ꯅꯪ ꯑꯩꯒ ꯂꯩꯃꯤꯟꯅꯩ ꯀꯥꯟꯗ ꯐꯖꯅ ꯉꯥꯡꯗꯦ, ꯉꯁꯤ ꯅꯇꯣꯝ ꯀꯩꯁꯨ ꯇꯧꯔꯣꯏ꯫ ꯅꯪ ꯃꯥꯅ ꯅꯉꯣꯟꯗ ꯄꯥꯝꯕꯅꯤꯅꯅꯦ, ꯀꯩꯁꯨ ꯑꯊꯤꯕ ꯋꯥꯍꯩ ꯉꯥꯡꯉꯣꯏꯀꯣ꯫ ꯑꯊꯤꯕꯗꯤ ꯉꯥꯡꯉꯣꯏꯀꯣ꯫ ꯉꯥꯡꯉꯣꯏ꯫ ꯍꯥꯟꯅ ꯀꯣ, ꯃꯥꯅ ꯄꯥꯝꯈꯤꯕꯅꯤꯅꯅꯦ, ꯈꯤꯇꯪ ꯐꯖꯅꯗꯤ ꯍꯥꯏꯔꯛꯀꯅꯤꯅ ꯈꯜꯂꯦ꯫ ꯑꯩꯗꯣ ꯁꯤꯒꯤꯁꯤꯗꯤ ꯑꯗꯨꯝ ꯌꯥꯕ꯭ꯔꯥ? ꯍꯛꯆꯥꯡꯒ ꯐꯪꯕ ꯌꯥꯗꯤ ꯌꯥꯕ꯭ꯔꯥ? ꯈꯪꯗꯦ, ꯏꯁꯥ ꯊꯥꯖꯗꯦ꯫ ꯑꯗꯣ ꯑꯩ ꯀꯩꯅꯣ, ꯑꯅꯥꯕ ꯌꯥꯎꯕꯅꯤꯅ ꯎꯄꯥꯏ ꯂꯩꯇꯦꯕ꯫ ꯍꯣꯏ, ꯆꯠꯂꯣ, ꯆꯠꯂꯣ꯫ ꯑꯁ, ꯑꯩꯁꯨꯅꯤꯅꯦ꯫ ꯅꯍꯥꯟꯋꯥꯏꯗꯤ ꯑꯦꯛꯇ ꯃꯦꯀꯞ ꯇꯧꯗꯅ ꯆꯠ ꯂꯩꯔꯝꯃꯦ꯫ ꯁꯛꯇꯥꯗꯣ ꯀꯅꯥ ꯄꯥꯝꯗꯣꯏꯅꯣ ꯍꯧꯖꯤꯛꯇꯤ? ꯑꯁ, ꯈꯪꯒꯅꯤ ꯍꯣꯔꯦꯟꯗꯤ꯫ ꯌꯥꯔꯅꯤꯅ? ꯍꯧꯖꯤꯛꯇꯤ ꯅꯪ ꯃꯥꯅ ꯀꯦꯔꯗꯧꯅꯤ꯫ ꯃꯥꯅ ꯅꯨꯡꯁꯤ ꯋꯥꯏ ꯍꯥꯏꯔꯛꯄꯗ ꯅꯪ ꯄꯪꯊꯕ ꯌꯥꯗꯦꯀꯣ꯫ ꯀꯩꯅꯣ? ꯀꯃꯥꯏ ꯄꯪꯊꯗꯣꯏꯅꯣ? ꯊꯤꯅ ꯆꯩꯔꯝꯃꯨꯀꯣ ꯅꯪꯁꯨ꯫ ꯌꯥꯟꯒꯦ ꯃꯃꯥꯏꯗꯨꯗ꯫ ꯑꯇ ꯂꯩꯁꯤ ꯅꯠꯇ꯭ꯔꯣ? ꯂꯩꯍꯧꯔꯣ ꯀꯦꯃꯦꯔꯥ꯫ ꯀꯣꯛꯀ ꯀꯥꯔꯕꯅꯤ ꯆꯠꯂꯦ ꯁꯤꯗ꯫ ꯀꯩꯅꯣ ꯁꯤꯕꯨ? ꯑꯩꯅ ꯍꯥꯟꯅ ꯊꯤꯅ ꯉꯥꯡꯈꯤꯕ ꯊꯥꯗꯣꯛ ꯂꯩꯗꯨꯔꯣ ꯁꯤꯕꯣ? ꯑꯁ, ꯀꯩꯅꯣ ꯁꯤ ꯕꯦꯒꯁꯤꯁꯨ ꯀꯥꯏꯕꯗꯣ ꯎꯞꯁꯜꯂꯒꯦ꯫ ꯐꯖꯔꯦ ꯁꯤꯗꯤ꯫ ꯑꯩ ꯀꯧꯕ꯭ꯔꯣ? ꯇꯥꯊꯣꯂꯦ꯫ ꯑꯁ꯫ ꯀꯩ ꯍꯥꯏꯒꯦ? ꯁꯦꯟꯗꯟ ꯅꯦꯠꯂꯦ꯫ Don't touch! ꯃꯅꯝ ꯅꯝꯊꯤ꯫ ꯁꯦꯒ꯭ꯔꯥꯛ ꯇꯧ ꯑꯗꯨ ꯀꯧ ꯌꯥꯗ꯭ꯔꯣ ꯈꯔ ꯈꯔ? ꯑꯦ, ꯅꯪ ꯌꯥꯝ ꯐꯖꯔꯝꯃꯦ, ꯀꯩ ꯆꯥꯒꯦ? ꯀꯩꯝ ꯆꯥꯗꯦ, ꯃꯁꯥꯒꯤꯅꯦ꯫ ꯑꯩ ꯅꯍꯥꯟꯗꯤ ꯁꯨꯃꯥꯏꯅ ꯑꯗꯨꯝ ꯊꯤ ꯀꯩꯅꯣ꯫ ꯑꯩ ꯐꯖꯗꯦ꯫ ꯑꯩ ꯐꯖꯩ ꯍꯥꯏꯕꯤꯔꯛꯀꯅꯨ꯫ ꯃꯇꯠꯁꯤꯒ ꯅꯪ ꯌꯥꯝ ꯍꯣꯡꯉꯝꯃꯦꯍꯦ꯫ ꯀꯩꯅꯣ ꯈꯣꯡꯒ꯭ꯔꯥꯎ ꯃꯔꯤꯗꯣ ꯁꯥꯡ ꯊꯥꯗꯔꯤꯗꯣ ꯃꯅꯨꯡꯒꯤ ꯎꯞꯁꯜꯂꯣ꯫ ꯍꯩꯅꯗꯦ꯫ ꯌꯥꯔꯕꯣ? ꯌꯥꯔꯦ꯫ ꯅꯪ ꯌꯥꯝ ꯐꯖꯔꯝꯃꯦꯍꯦ, ꯀꯃꯥꯏꯅ ꯇꯧꯔꯤꯅꯣ? ꯀꯩ ꯄꯥꯝꯒꯦ ꯍꯥꯏꯔꯛꯑꯣ꯫ ꯑꯩꯔꯣ? ꯃꯅꯨꯡꯒꯤ ꯍꯥꯄꯦꯟꯁꯨ ꯅꯥꯟꯗꯔꯦ꯫ ꯅꯪꯅ ꯉꯍꯥꯟꯃꯨꯛ ꯑꯩꯉꯣꯟꯗ ꯄ꯭ꯔꯄꯣꯁ ꯇꯧꯕꯗꯣ, ꯑꯩ ꯍꯟꯗꯛꯇꯤ ꯌꯥꯔꯒꯦ ꯈꯜꯂ ꯂꯥꯛꯑꯦ꯫ ꯂꯦꯞꯄꯣ꯫ ꯃꯗꯨꯒꯤ ꯃꯇꯝ ꯍꯦꯟꯈ꯭ꯔꯦ꯫ ꯅꯪ ꯀꯅꯥꯅꯣ? ꯑꯁ, ꯅꯪ ꯁꯥꯎꯒꯅꯨ꯫ Who are you? ꯉꯍꯥꯟꯋꯥꯏꯗꯤ ꯅꯪꯒꯤ ꯅꯁꯛꯇꯨ ꯃꯤꯁꯇꯔ ꯕꯤꯟ ꯍꯦꯛ ꯃꯥꯜꯂꯗꯅ꯫ ꯉꯍꯥꯟꯋꯥꯏꯗꯤ ꯅꯪꯒꯤ ꯅꯁꯛ ꯈꯨꯊꯤꯗꯣ ꯀꯅꯥ ꯄꯥꯝꯗꯣꯏꯅꯣ? ꯍꯧꯖꯤꯛꯇꯤ ꯅꯪ ꯐꯖꯔꯦꯕ꯫ ꯑꯩ ꯀꯅꯥꯅ ꯐꯖꯩ ꯍꯥꯏꯒꯦ? ꯑꯩ ꯊꯤ꯫ ꯌꯦꯡꯉꯣ ꯑꯩꯒꯤ ꯐꯤꯕꯝꯁꯦ, ꯑꯩ ꯊꯤꯗ꯭ꯔꯣ? ꯁꯤ ꯐꯤꯕꯝꯁꯤ ꯅꯪ ꯀꯃꯥꯏꯅ ꯊꯤ ꯍꯥꯏꯗꯣꯏꯅꯣ, ꯇꯥꯊꯣꯂꯦ? ꯇꯨꯃꯤꯟ ꯂꯩꯌꯣ, ꯅꯁꯛꯇꯨꯒ ꯁꯣꯔ ꯃꯅꯝꯗꯣ ꯀꯥꯝꯃꯦ ꯃꯅꯥꯇꯣꯟꯗ꯫ ꯑꯁ, ꯇꯁꯦꯡꯅ ꯑꯩ ꯇꯁꯦꯡꯅ ꯂꯥꯜꯂꯦꯁꯦ, ꯇꯥꯊꯣꯂꯦ꯫ ꯑꯩꯒꯤ ꯕꯣꯏꯐ꯭ꯔꯦꯟ ꯃꯉꯥ ꯂꯩ꯫ ꯅꯪ ꯕꯣꯏꯐ꯭ꯔꯦꯟ ꯃꯉꯥ ꯇꯔꯨꯛ ꯅꯪ ꯀꯌꯥ ꯁꯨꯕ ꯑꯣꯏꯅꯤꯡꯉꯤ? ꯅꯪ ꯑꯩ ꯀꯥꯎꯔꯕꯣ? ꯅꯪ ꯀꯅꯥꯅꯣ? Who are you? ꯃꯇꯝ ꯑꯃꯗ Who do like that? I will discipline you. ꯅꯪ ꯑꯗꯨ ꯍꯦꯟꯃꯟꯗ꯭ꯔꯣ? Stupid. ꯃꯇꯝ ꯑꯃꯒꯤ ꯅꯪꯒꯤ ꯊꯥꯏꯅꯒꯤ ꯍꯦꯔꯣꯗꯨꯗꯤ ꯀꯩꯗꯧꯔꯒꯦ? ꯖꯣꯀꯣꯛ ꯃꯥꯟꯕꯗꯣ? ꯅꯨꯄꯤ ꯀꯣꯏꯒꯦ ꯍꯥꯏꯔꯗꯤꯅꯦ, ꯅꯁꯥꯒꯤ ꯁꯦꯠꯂꯤ ꯆꯥꯔꯤꯕ ꯐꯤꯕꯝꯗꯣ ꯍꯥꯟꯅ ꯌꯦꯡꯉꯣ꯫ ꯁꯤ ꯑꯩ ꯐꯖꯗ꯭ꯔꯣ I don't respect you anything. ꯍꯥꯟꯅꯒ ꯃꯥꯟꯅꯔꯝꯗ꯭ꯔꯦ ꯅꯪꯗꯤ꯫ ꯅꯪ ꯁꯥꯎꯔꯅꯨ ꯁꯦ꯫ ꯍꯦ, ꯊꯦꯡꯒꯅꯨ꯫ ꯀꯩꯅꯣ? Don't touch again, again. ꯍꯧꯖꯤꯛ ꯑꯩ ꯅꯪ ꯃꯇꯝꯗꯨꯗ ꯐꯥꯒꯤ ꯇꯧꯕꯅꯦꯕ꯫ ꯍꯧꯖꯤꯛꯇꯤ ꯑꯩ ꯅꯪꯒꯤꯗꯃꯛꯇ ꯆꯥꯎꯊꯣꯛ ꯆꯥꯎꯅ ꯂꯦꯞꯄꯕꯅꯦ꯫ ꯅꯪ ꯀꯅꯥꯅꯣ? ꯍꯩꯃꯥ, ꯑꯩ ꯅꯪꯅ ꯇꯣꯡꯉꯤꯕ ꯁꯟꯗꯟꯁꯦ ꯀꯅꯥꯒꯤꯅꯣ? ꯁꯤ ꯂꯣꯏ ꯇꯣꯡꯊꯣꯛꯑꯒꯦꯗꯣ ꯀꯅꯥꯅꯣ? ꯅꯍꯥꯟꯒꯤ ꯄꯩꯁꯥ ꯃꯤꯒꯤ ꯄꯨꯈꯤꯕ ꯁꯤꯡꯈ꯭ꯔꯕ? ꯇꯥꯊꯣꯂꯤꯅ ꯑꯗꯨꯗꯤ ꯅꯪ ꯄꯩꯁꯥ ꯀꯌꯥ ꯄꯥꯝꯃꯤ? ꯖꯤꯄꯦ ꯅꯝꯕꯔ ꯍꯥꯏꯔꯣ, ꯀꯥꯞꯄꯛꯀꯦ꯫ ꯍꯧꯖꯤꯛꯇꯤ ꯅꯪꯒꯤꯗꯃꯛꯇ ꯆꯥꯎꯊꯣꯛ ꯆꯥꯎꯅ ꯂꯦꯞꯄꯕꯅꯦ ꯍꯥꯏꯕ꯫ ꯊꯦꯡꯉꯦ, ꯏꯃꯥꯟꯅꯕꯤ, ꯊꯦꯡꯉꯦ꯫ ꯊꯦꯡꯉꯦ꯫ ꯅꯪ ꯍꯦꯟꯃꯜꯂꯤ꯫ ꯑꯁꯪꯕꯤ, ꯑꯩꯅ ꯍꯥꯏꯁꯦ, ꯅꯠꯇꯦ꯫ ꯃꯇꯝꯗꯨꯗ ꯑꯩꯅ ꯃꯥ ꯅꯉꯣꯟꯗ ꯄꯥꯏ ꯁꯣꯏ ꯅꯠꯇ꯭ꯔꯣ ꯃꯥꯏꯗꯣ? ꯍꯦ, ꯌꯨ, ꯇꯧꯔꯤꯅꯦ꯫ ꯅꯪ ꯑꯩꯈꯣꯏ ꯅꯨꯄꯤꯁꯦ ꯇꯧꯁꯤꯟꯅ ꯈꯟꯕ꯭ꯔꯥ? ꯑꯁꯪꯕꯤ꯫ ꯅꯪ ꯋꯨꯃꯦꯟ ꯔꯥꯏꯠ ꯑꯦꯛ 1952ꯒꯤ ꯅꯪ ꯄꯨꯟꯁꯤ ꯆꯨꯞꯄ ꯅꯪ ꯄꯨꯛꯁꯨ ꯄꯥꯗ ꯃꯤꯒꯤ ꯄꯥꯝꯕꯣꯝ ꯄꯥꯏꯔꯦ, ꯃꯤꯒꯤ ꯄꯥꯝꯕꯣꯝ ꯄꯥꯏꯔꯦ꯫ ꯀꯩꯅꯣ ꯀꯥꯛꯁꯤꯗ ꯊꯦꯡꯉꯤꯗꯨꯕꯣ? ꯅꯥꯊꯣꯂꯦ꯫ ꯑꯃꯨꯛꯀꯁꯨ ꯄꯥꯏꯌꯦ, ꯍꯦ, ꯌꯨ꯫ ꯅꯪ ꯊꯃꯣꯏꯁꯤꯗ ꯃꯣꯏꯅ ꯇꯧꯏꯅꯦ꯫ ꯅꯥꯊꯣꯂꯦ꯫ ꯅꯪꯒꯤ ꯅꯃꯥꯟꯅꯕꯤ ꯑꯩꯉꯣꯟꯗ ꯈꯨꯠ ꯊꯥꯏꯁꯦ ꯀꯩꯒꯤꯅꯣ? ꯉꯥꯏꯈꯣ, ꯅꯪ ꯅꯨꯡꯁꯤ ꯄꯥꯏꯗꯣ ꯀꯥꯏꯗꯅꯣ? ꯅꯪ ꯅꯨꯡꯁꯤꯕꯩꯗꯃꯛ ꯇꯣꯏꯅ ꯂꯥꯛꯏꯁꯦ꯫ ꯃꯥꯅ ꯑꯩꯉꯣꯟꯗ ꯈꯨꯠ ꯊꯥꯏꯁꯦ ꯀꯩꯒꯤꯅꯣ? ꯅꯪ ꯑꯩꯈꯣꯏꯁꯦ ꯅꯥꯊꯣꯂꯦ, ꯈꯨꯄꯥꯛ ꯊꯥꯏꯌꯦ ꯃꯥꯅ꯫ ꯅꯪ ꯉꯥꯏꯈꯣ, ꯏꯃꯥꯟꯅꯕꯤ ꯉꯥꯏꯈꯣ꯫ ꯅꯪ ꯅꯃꯥꯟꯅꯕꯤ ꯑꯁꯪꯕꯤꯗꯨꯅ ꯅꯪ ꯇꯨꯃꯤꯟ ꯂꯩꯌꯣ꯫ ꯅꯪ ꯅꯨꯡꯁꯤ ꯄꯥꯏꯔꯛꯏꯗꯣ ꯀꯗꯥꯏꯗꯅꯣ? ꯅꯪ ꯊꯃꯣꯏꯁꯤꯗ ꯂꯦꯡꯖꯨꯝꯗ ꯄꯥꯏꯕꯅꯦ꯫ ꯅꯪ ꯂꯦꯡꯖꯨꯝꯗ ꯅꯠꯇꯦ, ꯀꯗꯥꯏꯗꯅꯣ? ꯅꯪ ꯎꯍꯧꯕ꯭ꯔꯥ? ꯑꯗꯨꯅꯦ ꯁꯤꯕꯨ꯫ ꯎꯍꯧꯕ꯭ꯔꯥ? ꯀꯗꯥꯏꯗꯅꯣ ꯅꯪ ꯄꯥꯏꯔꯛꯏꯗꯣ? ꯅꯪ ꯂꯦꯡꯖꯨꯝꯗꯅꯦ꯫ ꯌꯨ! ꯅꯪ ꯍꯧꯖꯤꯛ ꯃꯩꯔꯥ ꯄꯥꯏꯕꯤ ꯇꯥꯛꯎꯔꯣ ꯍꯧꯖꯤꯛꯅ? ꯅꯪ ꯑꯩꯈꯣꯏꯁꯦ ꯀꯩꯅꯤ ꯎꯏ? ꯃꯩꯔꯥ ꯄꯥꯏꯕꯤ ꯇꯥꯛꯀꯦ ꯇꯥꯛꯑꯣ, ꯑꯩꯗꯤ ꯈꯪꯗꯦ, ꯑꯩ ꯊꯦꯡꯉꯤꯅꯦ꯫ ꯑꯩꯈꯣꯏꯁꯦ ꯀꯩꯅꯤ ꯎꯏ? ꯑꯩꯈꯣꯏꯁꯦ ꯀꯩ ꯑꯣꯏꯅꯤ ꯎꯒꯦ? ꯑꯩꯒꯤ ꯅꯨꯄꯤ ꯑꯣꯏꯅ ꯎꯏ ꯍꯥꯏꯕ꯫ ꯅꯪ ꯑꯩꯉꯣꯟꯗ ꯌꯥꯝ ꯂꯥꯟꯅ ꯈꯜꯂꯤꯗꯣ ꯀꯩꯒꯤꯅꯣ? ꯑꯩ ꯈꯥꯡ ꯂꯥꯡ ꯉꯝꯃꯣꯏꯗꯧꯔꯦ꯫ ꯑꯩ ꯃꯁꯤ ꯍꯧꯔꯒꯦꯁꯦ꯫ ꯑꯗꯨꯗꯤ ꯇꯧꯔꯛꯀꯅꯨ ꯍꯦ꯫ ꯇꯧꯔꯛꯀꯅꯨ ꯍꯦ꯫ ꯑꯩ ꯍꯧꯔꯒꯦꯁꯦ꯫ ꯑꯗꯨꯗꯤ ꯇꯧꯔꯛꯀꯅꯨ꯫ ꯑꯩ ꯍꯧꯔꯒꯦ꯫ ꯈꯥꯝꯃꯨꯁꯦ꯫ ꯑꯩ ꯍꯧꯔꯒꯦ, ꯑꯩ ꯍꯧꯔꯒꯦ꯫ ꯅꯥꯊꯣꯂꯦ, ꯁꯤ ꯇꯧꯔꯛꯀꯅꯨ꯫ ꯑꯩ ꯀꯥꯎꯔꯦ꯫ ꯅꯪ ꯊꯃꯣꯏ ꯎꯁꯤꯠꯇꯕ ꯌꯥꯕ꯭ꯔꯣ ꯑꯩꯈꯣꯏꯗ? ꯉꯥꯏꯈꯣ꯫ ꯉꯥꯏꯈꯣ, ꯉꯥꯏꯈꯣ꯫ ꯀꯦꯃꯦꯔꯥ ꯁꯤꯗ ꯂꯣꯏ ꯍꯥꯏꯒꯦ꯫ ꯉꯥꯏꯈꯣ꯫ ꯅꯪꯅ ꯃꯇꯝꯗꯨꯗ ꯊꯤꯅ ꯃꯤꯔꯥꯏꯔꯝꯃꯒ ꯑꯩꯒꯤ ꯏꯃꯥꯟꯅꯕꯤꯁꯤꯡ ꯉꯁꯤꯗꯤ ꯐꯖꯕꯤ ꯑꯣꯏꯔꯦ꯫ ꯅꯪꯅ ꯀꯩꯁꯨ ꯅꯠꯇꯕ ꯃꯄꯥꯟ ꯊꯣꯡꯒꯤ ꯅꯨꯄꯤꯁꯤꯡꯒꯤ ꯑꯣꯏꯕ ꯑꯍꯥꯞꯄ ꯕꯣꯗꯤꯁꯤꯡꯗ ꯅꯪꯅ ꯃꯤꯔꯥꯏ ꯃꯤꯇꯥꯔꯨꯕꯗꯣ ꯑꯗꯨꯒꯤ ꯃꯍꯩꯅꯤ꯫ ꯈꯪꯉꯦꯗꯅ? ꯅꯪꯒꯤ ꯃꯣꯏ ꯁ꯭ꯇꯦꯟꯗꯔꯗꯨꯅ ꯑꯩꯒꯤ ꯏꯃꯥꯟꯅꯕꯤꯁꯤꯒ ꯄꯥꯕ ꯅꯠꯇꯦꯛꯂꯣ? ꯍꯥ? ꯆꯠꯈꯣ, ꯆꯠꯂꯣ, ꯅꯁꯛ ꯌꯦꯡꯗꯦ꯫ ꯆꯠꯈꯣ, ꯆꯠꯈꯣ꯫ ꯑꯣꯀꯦ꯫